ꯗꯤꯃꯣꯀ꯭ꯔꯦꯁꯤ ꯆꯠꯄ ꯂꯩꯕꯥꯛꯁꯤꯡꯗ ꯂꯩꯉꯥꯛꯂꯤꯕ ꯁꯔꯀꯥꯔꯅ ꯄꯥꯏꯈꯠꯄ ꯈꯣꯡꯊꯥꯡ ꯀꯌꯥꯒꯤ ꯃꯇꯥꯡꯗ ꯂꯝꯗꯝ ꯑꯗꯨꯒꯤ ꯃꯤꯌꯥꯝꯒ ꯃꯣꯠ ꯆꯥꯟꯅꯗꯕꯒꯤ ꯊꯧꯗꯣꯛꯁꯤꯡ ꯑꯩꯈꯣꯏꯅ ꯇꯣꯏꯅ ꯎꯕ ꯐꯪꯂꯤ꯫ ꯇꯣꯉꯥꯟ ꯇꯣꯉꯥꯟꯕ ꯋꯥꯈꯜꯂꯣꯟ ꯆꯦꯟꯕ ꯃꯤꯑꯣꯏꯕꯅ ꯁꯦꯝꯕ ꯈꯨꯟꯅꯥꯏ ꯑꯣꯏꯕꯅ ꯑꯩꯈꯣꯏ ꯃꯁꯦꯜꯒꯤ ꯃꯔꯛꯇ ꯑꯄꯦꯟ ꯄꯦꯟꯗ ꯂꯩꯕ ꯍꯥꯏꯕꯁꯤꯗꯤ ꯃꯍꯧꯁꯥꯅꯤ꯫ ꯅꯨꯡꯁꯤꯅꯔꯦ ꯍꯥꯏꯗꯨꯅ ꯂꯧꯅ ꯂꯩꯅꯔꯤꯕ ꯃꯇꯩ ꯃꯅꯥꯎꯒꯤ ꯃꯔꯛꯇ ꯐꯥꯎꯕ ꯅꯤꯡꯉꯥꯏ ꯁꯪꯗꯥꯅꯕ ꯑꯗꯨꯃꯛ ꯂꯥꯛꯂꯤ꯫ ꯑꯁꯨꯝꯅ ꯂꯩꯉꯥꯛꯅ ꯂꯧꯔꯛꯄ ꯋꯥꯔꯦꯞ ꯀꯌꯥꯗ ꯄꯦꯟꯗꯗꯨꯅ ꯑꯁꯥꯎꯕꯒꯤ ꯃꯌꯥꯏꯅ ꯃꯤꯌꯥꯝꯅ ꯈꯣꯡꯖꯪ ꯆꯪꯁꯤꯟꯕ ꯍꯥꯏꯕ ꯑꯁꯤ ꯑꯗꯨꯃꯛ ꯃꯍꯧꯁꯥꯅꯤ꯫ ꯑꯗꯨꯕꯨ ꯁꯥꯎꯅꯔꯦ ꯍꯥꯏꯗꯨꯅ ꯃꯇꯩ ꯃꯅꯥꯎꯒꯤ ꯃꯔꯛꯇ ꯐꯨ ꯆꯩꯅꯕꯒꯤ ꯐꯤꯕꯝ ꯌꯧꯔꯛꯂꯕꯗꯤ ꯑꯥꯏꯟꯒꯤ ꯃꯤꯠꯌꯦꯡꯗ ꯑꯁꯣꯏꯕ ꯂꯩꯕ ꯑꯃꯗꯤ ꯐꯖꯈ꯭ꯔꯕ ꯃꯔꯤ ꯑꯁꯤꯗ ꯃꯩ ꯆꯠꯂꯛꯄꯒꯨꯝ ꯈꯣꯡꯖꯪ ꯆꯪꯁꯤꯜꯂꯤꯕ ꯃꯤꯑꯣꯏꯁꯤꯡꯅ ꯀꯥ ꯍꯦꯟꯅ ꯍꯤꯡꯁꯥ ꯁꯤꯖꯤꯟꯅꯗꯨꯅ ꯃꯤꯌꯥꯝꯗ ꯈꯨꯗꯣꯡꯆꯥꯗꯕ ꯀꯌꯥ ꯄꯤꯔꯛꯂꯕ ꯑꯃꯗꯤ ꯂꯩꯉꯥꯛꯅꯁꯨ ꯉꯝꯃꯦ ꯃꯇꯥꯒꯨꯝ ꯑꯥꯏꯔꯟ ꯍꯦꯟ ꯁꯤꯖꯤꯟꯅꯗꯨꯅ ꯃꯤꯌꯥꯝꯒꯤ ꯈꯣꯜꯂꯥꯎ ꯅꯝꯊꯅꯕ ꯍꯣꯠꯅꯔꯕꯗꯤ ꯗꯤꯃꯣꯀ꯭ꯔꯦꯁꯤꯒꯤ ꯋꯥꯍꯟꯊꯣꯛ ꯃꯥꯡꯂꯛꯂꯣꯏ ꯍꯥꯏꯅꯤꯡꯉꯥꯏ ꯂꯩꯇꯦ꯫ ꯔꯥꯖ꯭ꯌ ꯑꯁꯤꯗ ꯂꯩꯉꯥꯛ ꯑꯃꯁꯨꯡ ꯄ꯭ꯔꯖꯥ ꯃꯤꯌꯥꯝꯒꯒꯤ ꯃꯔꯛꯇ ꯃꯨꯛꯅꯕꯒꯤ ꯐꯤꯕꯝ ꯅꯠꯇ꯭ꯔꯒ ꯋꯥꯊꯣꯛ ꯀꯌꯥꯒꯤ ꯃꯇꯥꯡꯗ ꯀꯥꯡꯂꯨꯞ ꯃꯁꯦꯜ ꯎꯪꯈꯠꯅꯕ ꯊꯣꯛꯂꯛꯄꯗꯒꯤ ꯕꯟ ꯅꯠꯇ꯭ꯔꯒꯅ ꯖꯦꯅꯔꯦꯜ ꯁ꯭ꯇ꯭ꯔꯥꯏꯛ ꯀꯧꯕ ꯑꯁꯤ ꯇꯣꯏꯅ ꯊꯦꯡꯅꯗꯨꯅ ꯂꯥꯛꯂꯤ꯫ ꯁꯨꯄ꯭ꯔꯤꯝ ꯀꯣꯔꯠꯅ 1997ꯇ ꯚꯥꯔꯠ ꯀꯨꯃꯥꯔ ꯄꯥꯂꯤꯆꯥ ꯚꯔꯁꯦꯁ ꯁ꯭ꯇꯦꯠ ꯑꯣꯐ ꯀꯦꯔꯂꯥꯒꯤ ꯀꯦꯁꯇ ꯕꯟ ꯀꯧꯕꯅ ꯄ꯭ꯔꯖꯥꯒꯤ ꯔꯥꯏꯠ ꯇꯨ ꯂꯥꯏꯐ ꯌꯥꯎꯅ ꯑꯇꯣꯞꯄ ꯍꯛꯁꯤꯡ ꯃꯠꯄꯅ ꯕꯟ ꯑꯁꯤ ꯑꯥꯏꯟꯒꯤ ꯋꯥꯡꯃꯗ ꯂꯩ ꯍꯥꯏꯅ ꯂꯥꯎꯊꯣꯛꯈꯤꯕ ꯑꯃꯁꯨꯡ ꯕꯟ ꯇꯧꯔꯤꯉꯩ ꯃꯇꯝꯗ ꯕꯟ ꯁꯧꯒꯠꯂꯤꯕ ꯃꯤꯑꯣꯏꯁꯤꯡꯅ ꯂꯅꯥꯏꯒꯤ ꯑꯃꯁꯨꯡ ꯁꯔꯀꯥꯔꯒꯤ ꯑꯣꯏꯕ ꯂꯟ-ꯊꯨꯝꯁꯤꯡ ꯃꯥꯡꯍꯟ ꯇꯥꯛꯍꯜꯂꯕꯗꯤ ꯕꯟ ꯀꯧꯔꯤꯕ ꯃꯤꯑꯣꯏꯁꯤꯡ ꯑꯗꯨꯗ ꯂꯥꯏꯕꯤꯂꯤꯇꯤ ꯐꯤꯛꯁ ꯇꯧꯕ ꯁꯨꯄ꯭ꯔꯤꯝ ꯀꯣꯔꯠꯀꯤ James Martin versus state of Kerala 2024ꯒꯤ ꯀꯦꯁꯇ ꯈꯪꯍꯟꯈꯤꯕꯁꯨ ꯂꯩꯈ꯭ꯔꯦ꯫ ꯃꯁꯤꯅ ꯑꯥꯏꯟꯒꯤ ꯑꯀꯟꯕ ꯃꯤꯠꯌꯦꯡ ꯇꯥꯅꯔꯕ ꯕꯟ ꯍꯥꯏꯕꯒꯤ ꯃꯍꯨꯠꯇ ꯃꯑꯣꯡ ꯃꯇꯧꯗꯗꯤ ꯃꯥꯟꯅꯔꯕꯁꯨ ꯑꯇꯣꯞꯄ ꯃꯃꯤꯡꯁꯤꯡ ꯇꯣꯇꯦꯜ ꯁꯠ, ꯅꯟ ꯀꯣꯑꯣꯄꯔꯦꯁꯟ ꯍꯥꯏꯕꯅꯆꯤꯡꯕ ꯁꯤꯖꯤꯟꯅꯕ ꯊꯦꯡꯅꯔꯤ꯫ ꯕꯟ ꯃꯅꯨꯡꯗ ꯕꯟ ꯁꯧꯒꯠꯄ ꯃꯤꯑꯣꯏꯁꯤꯡꯅ ꯂꯝꯕꯤ ꯁꯣꯔꯣꯛꯇ ꯊꯣꯔꯛꯇꯨꯅ ꯂꯝꯕꯤ ꯊꯤꯡꯕ ꯈꯛ ꯅꯠꯇꯅ ꯑꯆꯠ ꯑꯋꯣꯛꯁꯤꯡꯕꯨ ꯐꯨ ꯆꯩꯕ, ꯂꯝꯕꯤ ꯁꯣꯔꯣꯛꯀꯤ ꯅꯥꯛ ꯌꯦꯠꯇ ꯂꯩꯕ ꯌꯨꯝꯗ ꯅꯨꯡ ꯊꯥꯖꯤꯟꯕ ꯑꯃꯗꯤ ꯌꯨꯝꯗ ꯈꯥꯝꯗꯨꯅ ꯊꯝꯕ ꯒꯥꯔꯤ ꯐꯥꯎꯕ ꯆꯤꯡꯊꯣꯛꯂꯒ ꯑꯃꯥꯡ ꯑꯇꯥ ꯊꯣꯛꯍꯟꯕꯒꯤ ꯊꯧꯗꯣꯛ ꯀꯌꯥ ꯊꯣꯛꯈꯤꯕꯅ ꯃꯤꯌꯥꯝꯅ ꯄꯦꯟꯗꯕꯒꯤ ꯈꯣꯜꯂꯥꯎ ꯂꯥꯎꯅꯔꯤ꯫ ꯈꯣꯡꯖꯪ ꯆꯪꯁꯤꯟꯕ ꯃꯇꯝꯗ ꯀꯥ ꯍꯦꯟꯅ ꯍꯤꯡꯁꯥ ꯇꯧꯗꯨꯅ ꯃꯤꯌꯥꯝꯒꯤꯅꯤ ꯍꯥꯏꯅ ꯁꯦꯝ ꯁꯥꯔꯤꯕ ꯄꯕ꯭ꯂꯤꯛ ꯏꯟꯐ꯭ꯔꯥꯁ꯭ꯇ꯭ꯔꯛꯆꯔꯁꯤꯡ ꯃꯥꯡꯍꯟ ꯇꯥꯛꯍꯟꯕꯒꯤ ꯆꯥꯡ ꯑꯁꯤꯁꯨ ꯅꯣꯡꯃ ꯅꯣꯡꯃꯒꯤ ꯍꯦꯟꯒꯠꯂꯛꯂꯤ꯫ ꯃꯁꯤꯗꯤ ꯑꯩꯈꯣꯏꯒꯤ ꯃꯥꯡꯖꯕꯅꯤ꯫ ꯃꯤꯌꯥꯝꯅ ꯃꯑꯣꯡ ꯑꯃ ꯅꯠꯇ꯭ꯔꯒ ꯑꯃꯗ ꯁꯔꯀꯥꯔꯗ ꯀꯥꯈꯤꯕ ꯈꯖꯅꯥꯗꯒꯤꯅ ꯑꯅꯥ ꯂꯥꯌꯦꯡ ꯑꯃꯗꯤ ꯃꯍꯩ ꯃꯁꯤꯡꯒꯤ ꯌꯥꯎꯅ ꯇꯣꯉꯥꯟ ꯇꯣꯉꯥꯟꯕ ꯆꯥꯎꯈꯠ ꯊꯧꯔꯥꯡꯁꯤꯡꯗ ꯊꯥꯗꯔꯝꯒꯗꯕ ꯁꯦꯟꯊꯪ ꯑꯗꯨ ꯈꯣꯡꯖꯪ ꯃꯅꯨꯡꯗ ꯃꯥꯡꯍꯟꯈ꯭ꯔꯕ ꯂꯝꯕꯤ ꯁꯣꯔꯣꯛ, public building, CCTV camera, street lamp, ꯁꯔꯀꯥꯔꯒꯤ ꯒꯥꯔꯤ ꯑꯃꯗꯤ ꯑꯇꯩ ꯄꯣꯠꯂꯝꯁꯤꯡ ꯁꯦꯝꯖꯤꯟꯕꯗ ꯑꯣꯏꯅ ꯅꯥꯊꯩꯈꯤꯕ ꯇꯥꯕꯅꯤ꯫ MNREGSꯀꯤ ꯍꯧꯖꯤꯛ ꯑꯦꯛꯇꯤꯚ ꯑꯣꯏꯅ ꯊꯕꯛ ꯁꯨꯔꯤꯕ ꯃꯤꯑꯣꯏ 5,77,000 ꯂꯩꯔꯤꯕ ꯑꯟꯑꯣꯔꯒꯅꯥꯏꯖ ꯁꯦꯛꯇꯔꯗ ꯊꯕꯛ ꯇꯧꯕ ꯁꯤꯟꯃꯤꯁꯤꯡ ꯑꯃꯁꯨꯡ ꯁ꯭ꯇ꯭ꯔꯤꯠ ꯚꯦꯟꯗꯔ ꯀꯌꯥ ꯑꯃ ꯂꯩꯕ ꯔꯥꯖ꯭ꯌ ꯑꯁꯤꯗꯗꯤ ꯕꯟ ꯀꯧꯕꯅ ꯀꯌꯥꯝ ꯆꯥꯎꯅ ꯆꯩꯊꯦꯡ ꯄꯤꯔꯝꯒꯅꯤ ꯍꯥꯏꯕ ꯑꯁꯤꯗꯤ ꯈꯔ ꯈꯟꯊꯕꯗ ꯑꯗꯨꯃꯛ ꯂꯥꯝꯕ ꯐꯪꯂꯕꯅꯤ꯫ ꯑꯅꯥ ꯂꯥꯌꯦꯡ ꯌꯥꯎꯅ ꯑꯇꯩ ꯇꯉꯥꯏꯐꯗꯕ ꯏꯃꯔꯖꯦꯟꯁꯤ ꯁꯥꯔꯚꯤꯁ, ꯃꯤꯗꯤꯌꯥꯒꯤ ꯂꯝꯗ ꯆꯦꯟ ꯆꯣꯡꯗꯨꯅ ꯋꯥꯅ ꯍꯣꯠꯅꯔꯤꯕ ꯃꯤꯑꯣꯏꯁꯤꯡ ꯑꯃꯗꯤ ꯂꯥꯏꯁꯣꯟ ꯇꯤꯟꯁꯣꯜꯒꯤ ꯊꯧꯔꯝꯁꯤꯡ ꯌꯥꯎꯅꯕ ꯆꯠꯄ ꯃꯤꯑꯣꯏꯁꯤꯡꯗ ꯑꯊꯤꯡꯕ ꯄꯤꯕꯒꯤ ꯊꯧꯗꯣꯛꯁꯤꯡ ꯑꯁꯤ ꯑꯩꯈꯣꯏꯅ ꯑꯩꯈꯣꯏ ꯃꯁꯦꯜꯒꯤ ꯃꯔꯛꯇ ꯎꯪꯈꯠꯅꯕ ꯑꯃꯗꯤ ꯊꯔꯨꯝ ꯊꯝꯅꯗꯨꯅ ꯅꯨꯡꯁꯤꯅꯗꯅꯕꯒꯤ ꯃꯔꯨ ꯍꯨꯜꯂꯤꯕꯅꯤ ꯍꯥꯏꯕꯗ ꯑꯀꯥꯏꯕ ꯂꯩꯔꯣꯏ꯫ ꯑꯗꯨꯕꯨ ꯂꯩꯉꯥꯛꯅ ꯅꯠꯇ꯭ꯔꯒ ꯃꯤꯑꯣꯏ ꯈꯨꯖꯣꯛ ꯈꯔꯅ ꯄ꯭ꯔꯖꯥꯒꯤ ꯃꯥꯌꯣꯛꯇ ꯑꯔꯥꯟꯕ ꯊꯧꯑꯣꯡ ꯆꯠꯊꯔꯛꯄꯗ ꯃꯤꯌꯥꯝꯅ ꯏꯍꯧ ꯆꯪꯁꯤꯟꯕ ꯍꯥꯏꯕꯁꯤꯗꯤ ꯃꯁꯥꯅ ꯑꯗꯨꯝ ꯇꯥꯕꯅꯤ꯫ ꯏꯃꯥꯡꯗ ꯑꯔꯥꯟꯕ ꯊꯧꯗꯣꯛ ꯑꯃ ꯊꯣꯛꯄꯗ ꯆꯣꯡꯊꯣꯛꯇꯨꯅ ꯃꯗꯨꯒꯤ ꯃꯥꯌꯣꯛꯇ ꯂꯦꯞꯄ ꯍꯥꯏꯕ ꯑꯁꯤ ꯃꯤꯑꯣꯏꯕ ꯑꯃ ꯑꯣꯏꯕꯒꯤ ꯊꯧꯅꯥ ꯑꯗꯨ ꯎꯠꯄꯈꯛ ꯅꯠꯇꯅ ꯇꯧꯐꯝ ꯊꯣꯛꯄ ꯗꯥꯌꯤꯠꯇ ꯑꯃꯁꯨꯅꯤ꯫ ꯂꯩꯕꯥꯛ ꯃꯤꯌꯥꯝꯅ ꯃꯈꯣꯏꯒꯤ ꯄꯦꯟꯗꯕ ꯐꯣꯡꯗꯣꯛꯄ, ꯋꯥꯀꯠ ꯃꯤꯐꯝ, ꯙꯔꯅꯥ, ꯔꯦꯂꯤꯅꯆꯤꯡꯕ ꯆꯠꯄꯒꯤ ꯑꯌꯥꯕ ꯚꯥꯔꯠ ꯁꯪꯕꯤꯙꯥꯟꯒꯤ ꯃꯈꯥꯗ ꯄꯤꯔꯤ꯫ ꯑꯗꯨꯕꯨ ꯑꯩꯈꯣꯏꯅ ꯀꯥꯎꯔꯣꯏꯗꯕꯗꯤ ꯑꯩꯈꯣꯏꯗ ꯁꯛꯇꯤ ꯁꯤꯟꯅꯔꯤꯕ ꯃꯈꯩ ꯃꯗꯨꯒꯤ ꯆꯞ ꯆꯥꯕ ꯑꯩꯈꯣꯏꯒꯤꯁꯨ ꯇꯧꯐꯝ ꯊꯣꯛꯄ ꯏꯊꯧꯗꯥꯡꯁꯨ ꯍꯦꯟꯒꯠꯂꯤ ꯍꯥꯏꯕꯁꯤꯅꯤ꯫ ꯉꯁꯤꯗꯤ ꯔꯥꯖ꯭ꯌ ꯑꯁꯤꯒꯤ ꯃꯤꯌꯥꯝꯅ ꯈꯣꯡꯖꯪ ꯆꯪꯁꯤꯟꯕ ꯃꯇꯝꯗ ꯍꯤꯡꯁꯥ ꯌꯥꯎꯗꯅ ꯀꯔꯝꯕ ꯃꯑꯣꯡꯗ ꯁꯛꯇꯤ ꯄꯥꯏꯔꯤꯕ ꯃꯔꯤ ꯂꯩꯅꯕ ꯃꯤꯑꯣꯏꯁꯤꯡꯕꯨ ꯑꯔꯥꯟꯕꯁꯤꯡ ꯑꯗꯨ ꯆꯨꯝꯊꯣꯛꯍꯟꯒꯅꯤ ꯍꯥꯏꯕꯒꯤ ꯄꯥꯝꯕꯩ ꯊꯤꯕ ꯃꯇꯝ ꯑꯣꯏꯔꯦ꯫ ꯈꯨꯗꯝ ꯈꯔ ꯍꯥꯏꯔꯕꯗꯤ, ꯑꯥꯏꯟꯒꯤ ꯃꯇꯦꯡ ꯂꯧꯗꯨꯅ ꯄꯕ꯭ꯂꯤꯛ ꯏꯟꯇꯔꯦꯁ ꯂꯤꯇꯤꯒꯦꯁꯟ, PIL ꯊꯥꯗꯨꯅ ꯀꯣꯔꯠꯀꯤ ꯃꯇꯦꯡ ꯂꯧꯕ ꯑꯁꯤꯅꯤ꯫ ꯂꯩꯕꯥꯛ ꯑꯁꯤꯗ ꯃꯍꯧꯁꯥꯒꯤ ꯈꯜ ꯉꯥꯛꯅꯕ ꯁꯦꯝꯕ ꯏꯟꯚꯥꯏꯔꯟꯃꯦꯟꯇꯦꯜ ꯄ꯭ꯔꯣꯇꯦꯛꯁꯟ ꯑꯦꯛꯁꯤꯡ ꯑꯃꯗꯤ ꯔꯥꯏꯠ ꯇꯨ ꯄ꯭ꯔꯥꯏꯚꯦꯁꯤ ꯑꯁꯤ PIL ꯊꯥꯕꯗꯒꯤ ꯐꯪꯂꯛꯈꯤꯕ ꯈꯨꯗꯣꯜ ꯑꯃꯅꯤ꯫ ꯃꯤꯌꯥꯝꯅ ꯃꯦꯃꯣꯔꯦꯟꯗꯝꯒꯤ ꯈꯨꯠꯊꯥꯡꯗ ꯄꯣꯂꯤꯁꯤ ꯑꯗꯨꯒꯤ ꯑꯁꯣꯏꯕꯁꯤꯡ ꯑꯗꯨ ꯃꯌꯦꯛ ꯁꯦꯡꯅ ꯄꯤꯁꯤꯟꯗꯨꯅ ꯂꯩꯉꯥꯛꯇ ꯅꯧꯍꯧꯅꯅ ꯌꯦꯡꯁꯤꯟꯕꯒꯤ ꯇꯥꯟꯖꯥ ꯄꯤꯕ ꯑꯁꯤꯁꯨ ꯑꯃꯅꯤ꯫ ꯃꯤꯌꯥꯝ ꯄꯨꯝꯕ ꯊꯣꯛꯇꯨꯅ ꯑꯥꯏꯟꯅꯁꯨ ꯌꯥꯕ ꯋꯥꯀꯠ ꯃꯤꯐꯝ ꯐꯝꯕ ꯑꯃꯁꯨꯡ ꯔꯦꯂꯤ ꯆꯠꯇꯨꯅ ꯃꯈꯣꯏꯒꯤ ꯈꯣꯡꯊꯥꯡ ꯑꯗꯨ ꯄꯥꯝꯗꯕ ꯃꯤꯑꯣꯏ ꯀꯌꯥꯝ ꯂꯩ ꯍꯥꯏꯕ ꯎꯠꯄ ꯑꯁꯤꯁꯨ ꯑꯗꯨꯃꯛ ꯁꯤꯖꯤꯟꯅꯕ ꯌꯥꯏ꯫ ꯑꯣꯟꯂꯥꯏꯟꯒꯤ ꯈꯨꯠꯊꯥꯡꯗ, ꯈꯨꯗꯝ ꯑꯣꯏꯅ Change.orgꯒꯨꯝꯕ ꯁꯤꯖꯤꯟꯅꯗꯨꯅ ꯃꯥꯂꯦꯝꯒꯤ ꯃꯤꯌꯥꯝꯗ ꯑꯁꯤꯒꯨꯝꯕ ꯏꯍꯧ ꯑꯃ ꯆꯪꯁꯤꯜꯂꯤ ꯍꯥꯏꯕ ꯑꯃꯗꯤ ꯑꯁꯣꯏꯕ ꯑꯗꯨ ꯎꯠꯇꯨꯅ ꯃꯈꯣꯏꯒꯤ ꯇꯦꯡꯕꯥꯡ ꯂꯧꯕ ꯌꯥꯏ꯫ ꯏꯍꯧ ꯑꯗꯨꯒꯤ ꯃꯇꯥꯡꯗ ꯈꯪ ꯍꯩꯔꯕ ꯑꯦꯀꯥꯗꯦꯃꯤꯁꯤꯌꯥꯟ ꯑꯃꯁꯨꯡ ꯑꯈꯪ ꯑꯍꯩꯁꯤꯡ ꯇꯥꯟꯅꯗꯨꯅ ꯄꯣꯂꯤꯁꯤ ꯁꯦꯝꯂꯤꯕ ꯃꯤꯑꯣꯏꯁꯤꯡꯒꯤ ꯃꯤꯠ ꯅꯥꯀꯣꯡ ꯑꯣꯏꯍꯟꯕ ꯑꯁꯤꯁꯨ ꯑꯆꯧꯕ ꯃꯇꯦꯡ ꯑꯃ ꯑꯣꯏꯒꯅꯤ꯫ ꯑꯗꯨꯕꯨ ꯈ꯭ꯋꯥꯏꯗꯒꯤ ꯃꯔꯨ ꯑꯣꯏꯅ ꯑꯥꯏꯟ ꯁꯦꯝꯂꯤꯕ ꯑꯃꯁꯨꯡ ꯑꯥꯏꯟ ꯑꯗꯨꯕꯨ ꯆꯂꯥꯏꯔꯤꯕ ꯃꯤꯑꯣꯏꯁꯤꯡ ꯑꯁꯤ ꯈꯨꯟꯅꯥꯏ ꯑꯁꯤꯃꯛꯇꯗꯒꯤ ꯊꯣꯔꯛꯄꯅꯤ ꯍꯥꯏꯕ ꯑꯁꯤ ꯅꯤꯡꯁꯤꯡꯕ ꯑꯗꯨꯅꯤ꯫ ꯃꯔꯝ ꯑꯁꯤꯅ ꯃꯤꯌꯥꯝꯅ ꯌꯥꯝꯅ ꯇꯥꯡꯅ ꯄꯥꯡꯊꯣꯛꯄ ꯃꯤꯈꯜꯗ ꯂꯩꯕꯥꯛ ꯑꯁꯤꯒꯤ ꯑꯐꯕ ꯑꯃꯗꯤ ꯃꯤꯌꯥꯝꯒꯤ ꯌꯦꯡꯂꯒ ꯊꯕꯛ ꯇꯧꯒꯗꯕ ꯃꯤꯑꯣꯏꯁꯤꯡ ꯊꯥꯒꯠꯄ ꯑꯃꯗꯤ ꯔꯥꯖꯅꯤꯇꯤꯗ ꯁꯔꯨꯛ ꯌꯥꯗꯨꯅ ꯑꯍꯣꯡꯕ ꯑꯗꯨꯒꯤ ꯁꯔꯨꯛ ꯑꯃ ꯑꯣꯏꯕ ꯑꯁꯤ ꯇꯉꯥꯏ ꯐꯗꯦ꯫ ꯄ꯭ꯔꯖꯥ ꯈꯨꯗꯤꯡꯒꯤ ꯃꯈꯣꯏꯅ ꯃꯈꯣꯏꯒꯤ ꯂꯝꯗ ꯍꯩꯖ ꯁꯤꯡꯖꯕ ꯇꯧꯒꯗꯕ ꯏꯊꯧꯗꯥꯡ ꯑꯗꯨꯅ ꯅꯤꯡꯊꯤꯅ ꯑꯃꯠꯇ ꯑꯣꯏꯅ ꯄꯨꯟꯅ ꯊꯦꯡꯅꯕꯗ ꯃꯥꯏ ꯄꯥꯛꯄ ꯍꯥꯏꯕ ꯑꯗꯨ ꯃꯁꯥꯅ ꯇꯥꯕꯅꯤ꯫